ꯑꯩꯈꯣꯏꯒꯤ ꯌꯨꯝ ꯑꯃꯗ ꯍꯥꯏꯇꯥꯔꯦꯀꯣ, ꯑꯩꯈꯣꯏꯒꯤ ꯃꯧꯗ, ꯃꯧ ꯑꯍꯨꯝ ꯍꯥꯏꯇꯥꯔꯗꯤ ꯈꯤꯇꯪ ꯏꯅꯥꯛ ꯈꯨꯟꯕ ꯂꯥꯏꯔꯕ ꯃꯦꯗꯤꯌꯝ ꯈꯥꯏꯗꯣꯛꯏꯗꯅ, ꯍꯧꯖꯤꯛꯁꯦ ꯃꯧ ꯑꯍꯨꯝꯅꯦꯕ ꯈꯠꯅꯗꯣꯏꯁꯤ ꯌꯦꯡꯉꯣꯕꯀꯣ꯫ ꯑꯩꯈꯣꯏ ꯃꯤꯅ ꯍꯥꯏꯗꯣꯏꯅꯦꯕ, "ꯅꯁꯛ ꯈꯨꯊꯤꯗꯨꯒ ꯅꯔꯝꯆꯠꯇꯨꯅꯅꯤꯅꯦꯍꯦ ꯂꯨꯄꯥ 500 ꯈꯛꯇꯪ ꯄꯤꯗꯣ, ꯑꯣ, ꯑꯊꯤꯕꯤ, ꯑꯊꯤꯕꯤ" ꯍꯥꯏꯗꯣꯏꯅꯦꯕꯀꯣ ꯁꯤꯁꯦꯀꯣ꯫ "ꯑꯊꯤꯕꯤ, ꯑꯊꯤꯕꯤ" ꯍꯥꯏꯗꯣꯏꯅꯦ ꯃꯥ ꯍꯥꯏꯗꯣꯏꯁꯦ꯫ ꯑꯍꯨꯝ ꯃꯛꯁꯦ ꯈꯨꯝꯃꯛꯇꯣꯏꯁꯦ, "ꯅꯪꯅ ꯑꯩꯉꯣꯟꯗ ꯀꯩ ꯍꯦꯟꯒꯦꯅꯦꯍꯦ? ꯅꯪꯅ ꯑꯩꯉꯣꯟꯗ ꯀꯩ ꯍꯦꯟꯒꯦ?" ꯍꯥꯏꯗꯣꯏꯅꯦꯕꯀꯣ꯫ "ꯅꯪꯅ ꯑꯩꯉꯣꯟꯗ ꯀꯩ ꯍꯦꯟꯒꯦꯅꯦ? ꯅꯔꯝꯆꯠꯇꯨꯅꯅꯤꯅꯦꯍꯦ ꯅꯨꯄꯥꯅ ꯄꯥꯝꯕꯤꯗꯕꯤ" ꯍꯥꯏꯗꯣꯏꯅꯦꯕꯀꯣ꯫ ꯅꯨꯄꯥꯅ ꯄꯥꯝꯕꯤꯗꯕꯁꯤꯅ ꯀꯅꯥꯅꯣ ꯍꯥꯏꯕ ꯃꯇꯝꯗ, ꯃꯦꯖꯤꯛ ꯃꯣꯃꯦꯟꯁꯦ ꯅꯨꯄꯥꯅ ꯀꯌꯥ ꯄꯥꯝꯗꯦꯕꯀꯣ꯫ "ꯅꯨꯄꯥꯅ ꯄꯥꯝꯕꯤꯗꯕꯤ ꯅꯔꯝꯆꯠꯇꯨꯅꯅꯤꯅꯦꯍꯦ" ꯍꯥꯏꯕꯀꯣ꯫ "ꯏꯁ, ꯑꯣ, ꯅꯉꯣꯟꯗ ꯍꯦꯟꯅ ꯏꯖꯠ ꯂꯩꯕ ꯃꯤꯅꯤ ꯑꯩꯈꯣꯏꯗꯤ, ꯑꯩꯈꯣꯏꯗꯤ" ꯍꯥꯏꯀꯣ꯫ "ꯑꯩꯈꯣꯏꯗꯤ ꯑꯗꯨꯅ ꯅꯉꯣꯟꯗ ꯍꯦꯟꯅ ꯍꯦꯜꯂꯦ" ꯍꯥꯏꯗꯣꯏꯅꯦꯕꯀꯣ꯫ ꯑꯗꯒꯤꯗꯤ ꯑꯩꯈꯣꯏꯒꯤ ꯃꯧ ꯑꯍꯟ ꯊꯣꯛꯂꯛꯇꯣꯏꯅꯦꯕꯀꯣ꯫ ꯃꯧ ꯑꯍꯟ ꯊꯣꯛꯂꯛꯄꯅ ꯍꯥꯏꯗꯣꯏꯅꯦꯕꯀꯣ, "ꯅꯣꯏꯅ ꯉꯁꯥꯏꯗꯩ ꯉꯥꯡꯖꯩ ꯁꯥꯏꯗꯨꯕꯨ ꯅꯣꯏꯗꯒꯤ, ꯅꯣꯏꯅ ꯑꯩꯉꯣꯟꯗ ꯀꯩ ꯍꯦꯟꯒꯦ?" ꯍꯥꯏꯗꯣꯏꯅꯦꯕꯀꯣ꯫ ꯀꯔꯤ ꯍꯦꯟꯒꯦꯕ? ꯌꯦꯡꯉꯣ, ꯁꯛꯇ ꯆꯨꯗ ꯃꯤꯅ ꯄꯥꯝꯕꯗꯤ ꯏꯕꯦꯝꯃ ꯑꯩꯈꯣꯏꯗ ꯍꯦꯟꯅ ꯄꯥꯝꯕ ꯂꯩꯄꯣꯠꯇꯦ꯫ ꯈꯪꯉꯕ? ꯑꯩꯈꯣꯏꯒꯤ ꯏꯇꯧꯗꯤ ꯅꯣꯏꯅ ꯀꯩꯁꯨ ꯇꯝꯕ ꯉꯝꯃꯔꯣꯏꯌꯦ꯫ ꯈꯪꯉꯕ? ꯍꯥꯏꯗꯣꯏꯅꯦꯕꯀꯣ꯫ ꯑꯗꯨꯒ ꯃꯀꯨꯕꯣꯛ ꯊꯣꯛꯂꯛꯇꯣꯏꯅꯦꯕ꯫ "ꯀꯔꯤꯅꯣꯅꯦꯍꯦ ꯅꯣꯏꯅ ꯉꯥꯡꯅꯔꯤꯗꯨꯕꯣ? ꯀꯔꯤꯅꯣꯕ? ꯀꯩꯔꯣꯏ ꯂꯩꯀꯥꯏ ꯑꯃ ꯂꯩꯔꯤꯁꯨ ꯈꯪꯗꯦ ꯅꯣꯏꯕꯨ?" "ꯅꯠꯇꯦꯗ, ꯑꯩꯒꯤ ꯐꯤꯕꯝꯁꯤꯗ ꯁꯣꯟꯖꯜꯂꯛꯑꯦ, ꯑꯗꯨꯅ ꯅꯣꯏꯅ ꯈꯟꯅꯔꯤꯕ꯭ꯔꯕ? ꯅꯃꯥꯏ ꯅꯃꯥꯏꯁꯤꯡꯗꯣ, ꯅꯃꯥꯏ ꯅꯃꯥꯏꯁꯤꯡꯗꯣ ꯏꯀꯥꯏꯌꯣ" ꯍꯥꯏꯅꯦꯕ ꯈꯟꯅꯗꯣꯏꯁꯦ꯫ ꯆꯨꯝꯗ꯭ꯔꯣ ꯃꯌꯥꯝ?